ꯈꯨꯔꯨꯝꯖꯔꯤ ꯃꯌꯥꯝ꯫ ꯉꯁꯤꯗꯤ ꯈꯥꯃꯦꯟ ꯑꯁꯤꯟꯕ ꯃꯆꯥꯁꯦ, ꯁꯤꯅ ꯌꯥꯝ ꯍꯥꯎꯅ ꯍꯩ ꯊꯣꯡꯕ ꯎꯠꯆꯔꯛꯀꯦ ꯃꯌꯥꯝ꯫ ꯑꯩꯒꯤ ꯍꯤꯡꯒꯣꯜꯗꯒꯤ ꯍꯦꯛꯆꯕꯗꯨꯅꯤ ꯃꯌꯥꯝ꯫ ꯍꯥꯟꯅꯁꯨ ꯎꯕꯤꯔꯝꯒꯅꯤ ꯑꯩꯅ ꯍꯦꯛꯄꯗ, ꯑꯇꯣꯞꯄ ꯚꯤꯗꯤꯑꯣ ꯌꯦꯡꯕꯗ꯫ ꯑꯍꯥꯟꯕꯗꯀꯣ, ꯑꯩꯈꯣꯏꯅ ꯈꯥꯃꯦꯟ ꯑꯁꯤꯟꯕꯁꯦ ꯂꯧꯔꯦꯗꯅꯀꯣ, ꯑꯗꯨꯒ ꯄꯥꯇ꯭ꯔ ꯑꯃꯗ ꯐꯖꯅ ꯍꯥꯞꯄꯒ, ꯈꯥꯃꯦꯟ ꯑꯁꯤꯟꯕ ꯑꯩꯅ ꯂꯧꯔꯤꯕ ꯆꯥꯡꯗꯣ, ꯑꯗꯨ ꯀꯩꯒꯨꯝꯕ ꯑꯩꯈꯣꯏꯒꯤ ꯀꯣꯝꯄꯥꯛ ꯑꯃ ꯂꯧꯔꯦꯅ ꯈꯜꯂꯣꯅꯦ, ꯀꯣꯝꯄꯥꯛ ꯇꯪꯈꯥꯏꯒꯤ ꯏꯁꯤꯡ ꯍꯥꯞꯄꯒ ꯐꯖꯅ ꯃꯥꯁꯦ ꯃꯩ ꯂꯩꯈꯠꯂꯦꯗꯅ, ꯁꯧꯍꯜꯂꯕ ꯃꯇꯨꯡꯗ ꯂꯩꯊꯔꯒ ꯈꯥꯃꯦꯟ ꯑꯁꯤꯟꯕꯁꯦ ꯃꯨꯟꯕ ꯐꯥꯎꯕ ꯐꯖꯅ ꯑꯩꯈꯣꯏꯒꯤ ꯊꯣꯡꯕꯤꯒꯗꯕ, ꯍꯥꯏꯗꯤ ꯕꯣꯏꯜ ꯇꯧꯔꯒ ꯊꯝꯕꯤꯒꯗꯕꯀꯣ꯫ ꯑꯩꯅ ꯉꯁꯤ ꯊꯣꯡꯗꯣꯏꯕ ꯈꯥꯃꯦꯟ ꯑꯁꯤꯟꯕꯁꯦ ꯃꯌꯥꯝ, ꯑꯩꯅ ꯊꯣꯡꯉꯤꯕ ꯃꯑꯣꯡꯁꯦ ꯊꯣꯡꯉꯒ ꯑꯃꯨꯛꯇꯪ ꯆꯥꯕꯤꯌꯣ, ꯌꯥꯝ ꯍꯥꯎꯕꯅꯤꯀꯣ꯫ ꯑꯗꯣ ꯑꯩꯒꯤꯁꯦ ꯌꯦꯡꯉꯨ ꯃꯌꯥꯝ, ꯃꯨꯟꯊꯔꯛꯑꯦ, ꯍꯥꯏꯗꯤ ꯈꯥꯃꯦꯟ ꯑꯁꯤꯟꯕꯁꯦ ꯃꯨꯜꯂꯛꯑꯦꯕꯀꯣ꯫ ꯑꯗꯣ ꯐꯖꯅ ꯃꯁꯤ ꯃꯨꯜꯂꯕꯅꯤꯅ ꯑꯩꯅ ꯃꯁꯤ ꯂꯧꯊꯣꯛꯑꯅꯤ, ꯑꯗꯨꯒ ꯐꯖꯅ ꯆꯥꯖꯨꯝꯗ ꯆꯨꯝꯊꯣꯛꯑꯅꯤ꯫ ꯃꯥꯒꯤ ꯃꯀꯨꯅꯦ, ꯃꯔꯨꯅꯦ, ꯁꯤ ꯃꯌꯥꯝꯁꯦ ꯃꯊꯛꯇ ꯂꯩꯍꯧꯅꯕꯀꯣ꯫ ꯑꯩꯅ ꯂꯧꯗꯣꯏꯁꯦ ꯃꯥꯒꯤ ꯃꯍꯤꯗꯨꯗꯅꯦꯕꯀꯣ, ꯃꯥꯒꯤ ꯃꯍꯤꯗꯨꯗꯪ ꯂꯧꯒꯅꯤ, ꯑꯗꯨꯒ ꯃꯄꯪꯒꯤ ꯁꯔꯨꯛꯁꯦ ꯂꯧꯊꯣꯛꯑꯅꯤ꯫ ꯑꯗꯨꯒ ꯑꯩꯈꯣꯏꯒꯤ ꯇꯣꯃꯦꯇꯣ ꯀꯦꯆꯞ ꯁꯦꯝꯃꯤꯕ ꯁꯤꯒꯨꯝꯕꯁꯤꯁꯨ ꯁꯦꯝ ꯄ꯭ꯔꯣꯁꯦꯁꯅꯦ ꯑꯗꯨꯝ ꯃꯌꯥꯝ꯫ ꯑꯗꯨꯒ ꯇꯣꯃꯦꯇꯣ ꯀꯦꯆꯞꯇꯨꯗꯤ ꯌꯥꯝ ꯊꯨꯝꯃꯤꯗꯅꯀꯣ, ꯑꯗꯨꯗꯒꯤ ꯍꯦꯟꯅ ꯍꯥꯎꯅ ꯑꯩꯒꯤꯁꯤꯅ ꯄꯨꯔꯥ ꯍꯩ ꯊꯣꯡꯕꯗꯧꯅ ꯊꯣꯡꯖꯒꯦ ꯇꯧꯕꯅꯤ꯫ ꯑꯍꯥꯟꯕꯗꯀꯣ, ꯑꯩ ꯍꯧꯖꯤꯛꯀꯤꯗꯨꯗꯤ ꯆꯨꯝꯊꯣꯛꯈ꯭ꯔꯦꯗꯅꯀꯣ꯫ ꯊꯥꯎ ꯈꯤꯇꯪ ꯂꯧꯔꯅꯤ꯫ ꯊꯥꯎꯗꯤ ꯃꯁꯇꯔꯠ ꯑꯣꯏꯜ ꯂꯧꯔꯁꯨ ꯌꯥꯏ, ꯔꯤꯐꯥꯏꯟ ꯑꯣꯏꯜ ꯂꯧꯔꯁꯨ ꯌꯥꯏꯕꯀꯣ꯫ ꯑꯗꯣ ꯑꯩꯅ ꯔꯤꯐꯥꯏꯟ ꯑꯣꯏꯜ ꯈꯤꯇꯪ ꯆꯥꯃꯁ ꯃꯆꯥ ꯑꯃꯈꯛꯇꯪ ꯃꯃꯤꯡꯒꯤ ꯑꯣꯏꯅ ꯂꯧꯔꯦ꯫ ꯑꯗꯨꯒ ꯍꯧꯖꯤꯛ ꯑꯩꯅ ꯊꯥꯗꯔꯤꯗꯨꯅ ꯁꯣꯞꯅꯤ, ꯑꯩꯈꯣꯏ ꯀ꯭ꯋꯥꯗ ꯍꯥꯞꯄꯗꯣ, ꯃꯅꯝ ꯅꯨꯡꯁꯤꯅꯕꯅꯤꯀꯣ ꯃꯌꯥꯝ꯫ ꯑꯗꯣ ꯁꯤ ꯂꯩ, ꯁꯣꯞꯁꯦ ꯂꯩꯇ꯭ꯔꯁꯨ ꯖꯤꯔꯥ ꯃꯔꯨ ꯈꯤꯇꯪ ꯊꯥꯗꯕ ꯌꯥꯏ, ꯑꯗꯣ ꯁꯣꯞꯅꯗꯤ ꯍꯦꯟꯅ ꯃꯅꯝ ꯅꯨꯡꯁꯤꯕꯅꯦ꯫ ꯑꯗꯨꯒ ꯑꯩ ꯍꯧꯖꯤꯛꯀꯤ ꯃꯍꯤꯗꯣ ꯍꯩꯖꯤꯜꯂꯦ, ꯑꯗꯨꯒ ꯁꯧꯍꯜꯂꯅꯤ, ꯑꯗꯨꯒ ꯂꯣꯜꯂ ꯂꯣꯜꯂꯒ ꯄꯣꯠ ꯆꯩꯁꯨ ꯃꯊꯪ ꯃꯊꯪ ꯍꯥꯞꯄꯛꯑꯅꯤ ꯃꯌꯥꯝ꯫ ꯑꯩ ꯍꯧꯖꯤꯛꯀꯤꯁꯤꯅ ꯃꯣꯔꯣꯛ ꯄꯥꯎꯗꯔ ꯄꯨꯔꯥ ꯃꯀꯨꯞꯇꯨꯅꯤꯀꯣ, ꯑꯗꯨꯒ ꯁꯤꯁꯤꯅ ꯑꯩꯈꯣꯏ ꯆꯤꯂꯤ ꯐ꯭ꯂꯦꯛꯁꯀ ꯍꯥꯏꯕꯗꯣ, ꯈꯤꯇꯪ ꯃꯣꯔꯣꯛꯇ ꯇꯛꯈꯥꯏꯕꯗ ꯃꯔꯨ ꯌꯥꯎꯔꯒ ꯃꯀꯨ ꯌꯥꯎꯔꯒ ꯇꯧꯕꯗꯣ, ꯑꯗꯨꯒ ꯊꯨꯝ ꯈꯔ ꯍꯥꯞꯄꯅꯤ꯫ ꯑꯗꯨꯒ ꯑꯩꯅ ꯍꯧꯖꯤꯛ ꯆꯨꯝꯊꯣꯛꯈꯤꯕ ꯃꯍꯤꯒꯤ ꯆꯥꯡꯗꯣ ꯑꯗꯨ ꯄꯨꯔꯥ ꯇꯪꯈꯥꯏ ꯑꯣꯏꯔꯛꯄ ꯐꯥꯎꯕꯇ ꯁꯨꯝ ꯂꯣꯟꯗꯣꯏꯅꯦꯕ꯫ ꯑꯩꯈꯣꯏꯒꯤ ꯇꯣꯃꯦꯇꯣ ꯀꯦꯆꯞꯀꯨꯝꯕꯒꯤ ꯅꯪꯕꯒꯤ ꯆꯥꯡꯗꯣ ꯑꯗꯨꯃꯥꯏꯅ ꯁꯨꯝ ꯂꯣꯟꯗꯣꯏꯅꯦꯕꯀꯣ ꯃꯌꯥꯝ꯫ ꯑꯗꯣ ꯁꯨꯝ ꯂꯣꯟꯕꯤꯔꯅꯤ, ꯂꯩꯊꯔꯒ ꯁꯨꯝ ꯑꯣꯠꯁꯨ ꯁꯨꯝ ꯑꯣꯠꯄꯤꯌꯨꯀꯣ꯫ ꯑꯗꯨꯒ ꯃꯁꯤꯒꯤ ꯃꯇꯥꯡꯁꯤꯗ ꯆꯤꯅꯤ ꯍꯥꯞꯄꯅꯤ꯫ ꯆꯤꯅꯤꯁꯦ ꯑꯩꯗꯤ ꯆꯤꯅꯤ ꯍꯥꯞꯇ꯭ꯔꯦ, ꯒꯨꯔ ꯑꯣꯏꯅ ꯍꯥꯞꯄꯦ꯫ ꯃꯌꯥꯝꯅ ꯒꯨꯔ ꯂꯩꯇ꯭ꯔꯁꯨ ꯑꯩꯈꯣꯏꯒꯤ ꯆꯤꯅꯤ ꯑꯗꯨꯝ ꯍꯥꯞꯄꯤꯌꯨꯀꯣ꯫ ꯑꯗꯣ ꯆꯤꯅꯤꯁꯤꯗꯤ ꯊꯨꯝꯕꯒꯤ ꯆꯥꯡꯗꯣ ꯌꯦꯡꯉꯒ, ꯀꯌꯥꯝ ꯍꯦꯟꯅ ꯊꯨꯝꯕ ꯄꯥꯝꯕ ꯄꯥꯝꯗꯕꯗꯣ ꯌꯦꯡꯉꯒ ꯍꯥꯞꯄꯤꯔꯣꯕꯀꯣ꯫ ꯑꯗꯣ ꯑꯩꯈꯣꯏꯒꯤ ꯒꯨꯔꯁꯦ ꯌꯥꯝ ꯐꯕꯅꯦ ꯃꯌꯥꯝ, ꯆꯤꯅꯤ ꯑꯉꯧꯕꯗꯒꯤ ꯒꯨꯔꯅ ꯍꯦꯟꯅ ꯍꯛꯆꯥꯡ ꯐꯕꯅꯦꯀꯣ꯫ ꯑꯗꯨꯒ ꯁꯨꯃꯥꯏꯅ ꯁꯨꯝ ꯑꯣꯠꯄꯤꯔꯅꯤ ꯃꯌꯥꯝ, ꯁꯨꯃꯥꯏꯅ ꯑꯣꯠꯄꯤꯔꯅꯤ꯫ ꯐꯅꯌꯥꯝ ꯅꯪꯁꯤꯜꯂꯛꯑꯦ, ꯏꯪꯉꯒꯁꯨ ꯍꯦꯟꯅ ꯅꯪꯁꯤꯜꯂꯛꯈꯤꯅꯤꯀꯣ ꯃꯌꯥꯝ꯫ ꯃꯇꯥꯡꯁꯤꯗꯅꯦ ꯍꯦꯟꯅ ꯍꯥꯎꯅꯕ ꯊꯨꯝꯕ, ꯌꯥꯛꯄ, ꯁꯥꯕ ꯂꯣꯏꯅꯃꯛ ꯇꯦꯁꯇꯣ ꯂꯥꯛꯅꯕꯒꯤꯀꯣ, ꯃꯇꯥꯡꯁꯤꯗ ꯑꯩꯅ ꯆꯝꯄ꯭ꯔꯥ ꯃꯁꯨꯡ ꯃꯆꯥ ꯑꯃ, ꯍꯥꯏꯗꯤ ꯆꯥꯃꯁ ꯃꯆꯥ ꯑꯃ ꯁꯨꯝꯖꯤꯜꯂꯅꯤ꯫ ꯄꯨꯔꯥ ꯅꯪꯉꯦ ꯇꯨ ꯃꯌꯥꯝ꯫ ꯁꯤ ꯃꯇꯥꯡꯁꯤꯗ ꯆꯝꯄ꯭ꯔꯥꯁꯦ ꯁꯨꯝꯖꯤꯜꯂꯅꯤ꯫ ꯀꯩꯒꯨꯝꯕ ꯆꯝꯄ꯭ꯔꯥꯁꯦ ꯁꯨꯝꯗꯅ ꯆꯥꯔꯁꯨ ꯌꯥꯏ, ꯑꯗꯣ ꯆꯝꯄ꯭ꯔꯥ ꯁꯨꯝꯕꯁꯤꯅꯗꯤ ꯄ꯭ꯔꯤꯖꯥꯔꯕꯦꯇꯤꯞꯁꯨ ꯑꯣꯏꯕꯅꯤ, ꯑꯗꯨꯒ ꯇꯦꯁꯁꯨ ꯍꯦꯟꯒꯠꯍꯟꯕꯅꯤꯀꯣ ꯃꯌꯥꯝ꯫ ꯑꯗꯨꯒ ꯈꯥꯃꯦꯟ ꯑꯁꯤꯟꯕ ꯑꯆꯧꯕꯅꯁꯨ ꯁꯦꯝꯕ ꯌꯥꯏ, ꯁꯦꯝ ꯄ꯭ꯔꯣꯁꯦꯁꯇ, ꯑꯗꯣ ꯃꯆꯥꯅꯗꯤ ꯍꯦꯟꯅ ꯍꯥꯎꯕꯅꯤ꯫ ꯀꯩꯒꯤꯅꯣ ꯍꯥꯏꯗ ꯃꯆꯥꯅ ꯁꯤꯟꯕ ꯍꯦꯜꯂꯤꯗꯅꯀꯣ꯫ ꯃꯌꯥꯝ, ꯁꯤꯒꯤꯁꯦ ꯑꯩꯈꯣꯏꯅ ꯂꯤꯛꯂꯤ ꯑꯐꯕ ꯐꯖꯅ ꯁꯦꯡꯗꯣꯛꯄ ꯑꯃꯗ ꯊꯝꯃꯗꯤꯀꯣ, ꯑꯩꯈꯣꯏ ꯄꯨꯔꯥ ꯍꯞꯇꯥ ꯑꯃ ꯆꯥꯕ ꯌꯥꯕꯅꯤ꯫ ꯑꯗꯨꯒ ꯑꯩꯈꯣꯏ ꯆꯧ ꯍꯧꯕꯗ ꯁꯤꯖꯤꯟꯅꯕ ꯌꯥꯏ, ꯇꯟꯒꯁꯨ ꯆꯥꯃꯤꯟꯅꯕ ꯌꯥꯝ ꯍꯥꯎꯕꯅꯤ, ꯆꯥꯛꯀꯁꯨ ꯆꯥꯃꯤꯟꯅꯕ ꯍꯥꯎꯕꯅꯤ, ꯅꯨꯡꯊꯤꯟ ꯍꯧꯒꯠꯂꯒ ꯈꯤꯇꯪ ꯆꯥꯕꯁꯨ ꯌꯥꯝ ꯍꯥꯎꯕꯅꯤ, ꯍꯩꯒ ꯆꯞ ꯃꯥꯟꯅꯕꯅꯤꯀꯣ ꯃꯌꯥꯝ꯫ ꯃꯌꯥꯝ ꯇꯨ ꯃꯁꯛꯁꯤ ꯌꯦꯡꯉꯣ, ꯐꯖꯗ꯭ꯔꯥ? ꯑꯗꯨ ꯌꯥꯝꯁꯨ ꯍꯥꯎꯕꯅꯤ, ꯍꯩ ꯊꯣꯡꯕꯒ ꯆꯞ ꯃꯥꯟꯅꯕꯅꯤ, ꯃꯪꯒꯦ ꯊꯣꯡꯕꯒ ꯆꯞ ꯃꯥꯟꯅꯕꯅꯤ ꯃꯌꯥꯝ꯫ ꯃꯌꯥꯝꯁꯨ ꯑꯃꯨꯛꯇꯪ ꯇ꯭ꯔꯥꯏ ꯇꯧꯕꯤꯌꯨ꯫ ꯑꯃꯨꯛꯀ ꯍꯟꯅ ꯈꯨꯔꯨꯝꯖꯔꯤ ꯃꯌꯥꯝ, thank you.